ꯁꯣꯝꯗꯅ ꯃꯉꯥꯅꯤ ꯆꯥꯛꯀꯧꯕꯁꯨ ꯂꯣꯏꯈ꯭ꯔꯦ꯫ ꯊꯝꯕꯥꯜꯗꯤ ꯀꯕꯣꯛꯂꯩꯅ ꯆꯥꯛꯈꯨꯝ ꯆꯪꯉꯛꯑꯗꯤ ꯈꯟꯕꯗ ꯑꯋꯥꯕ ꯑꯃ ꯑꯣꯏꯔꯦ꯫ ꯊꯝꯕꯥꯜꯅ, "ꯏꯕꯦꯝꯃ, ꯅꯅꯥꯎꯅꯨꯄꯤꯁꯦ ꯉꯔꯥꯡ ꯃꯉꯥꯅꯤ ꯆꯥꯛꯀꯧꯈ꯭ꯔꯦ꯫ ꯉꯁꯤꯗꯒꯤꯗꯤ ꯆꯥꯛꯈꯨꯝ ꯆꯪꯕ ꯌꯥꯔꯅꯤ꯫ ꯀꯃꯥꯏ ꯇꯧꯁꯤꯒꯦ?" ꯁꯥꯟꯇꯤꯅ, "ꯏꯃꯥ, ꯑꯇꯩꯒꯤ ꯏꯃꯨꯡꯗꯗꯤ ꯂꯣꯏꯅ ꯂꯨꯍꯣꯡ ꯅꯣꯡꯉꯥꯟꯕꯒ ꯆꯪꯅꯩ꯫ ꯑꯩꯈꯣꯏꯗꯤ ꯆꯥꯛꯀꯧꯕ ꯂꯣꯏꯔꯒ ꯆꯪꯗꯧꯅꯤ ꯍꯥꯏꯈ꯭ꯔꯦ꯫ ꯑꯩꯁꯨ ꯍꯥꯏꯐꯝ ꯈꯪꯗꯦ꯫" ꯊꯝꯕꯥꯜꯅ, "ꯑꯩꯒꯤ ꯏꯆꯥ ꯑꯇꯣꯝꯕꯁꯦ ꯂꯦꯝꯅ ꯍꯦꯛ ꯃꯥꯡꯉꯤꯗ꯫ ꯑꯁꯨꯛ ꯌꯥꯝꯅ ꯊꯤꯕ ꯅꯨꯄꯤ ꯑꯁꯤꯕꯨ ꯀꯗꯥꯏꯗꯒꯤ ꯄꯨꯔꯛꯂꯤꯅꯣ ꯈꯪꯗꯦꯕ꯫" ꯁꯥꯟꯇꯤꯅ, "ꯑꯁꯦꯡꯕ, ꯑꯩꯈꯣꯏ ꯅꯅꯥꯎꯁꯦ ꯈꯔ ꯌꯦꯡꯉꯒ ꯄꯨꯔꯛꯂꯗꯤ ꯐꯗꯧꯅꯤ꯫" ꯊꯝꯕꯥꯜꯅ, "ꯈꯪꯗ꯭ꯔꯦ, ꯑꯩ ꯌꯥꯝ ꯇꯟꯗꯣꯔꯤꯀꯣ, ꯂꯥꯏꯃꯟ ꯀꯥꯡꯉꯤ ꯏꯁꯥꯁꯦ ꯆꯥꯛ ꯆꯥꯅꯤ ꯈꯟꯕꯗ꯫" ꯊꯝꯕꯥꯜ ꯏꯃꯨꯡꯗ ꯉꯥꯡ ꯉꯥꯡꯗꯅ ꯆꯪꯉꯛꯏ꯫ ꯊꯣꯡꯖꯤꯜꯗ ꯀꯕꯣꯛꯂꯩꯅ ꯆꯥ ꯀꯞ ꯑꯃ ꯄꯥꯏꯔꯒ, "ꯏꯃꯥ, ꯆꯥ꯫" ꯀꯕꯣꯛꯂꯩꯅ ꯆꯥ ꯄꯥꯏꯔꯒ ꯂꯩꯔꯝꯕꯗꯨ ꯎꯕꯗ ꯊꯝꯕꯥꯜ ꯈꯪꯄ꯭ꯔꯦꯛ ꯈꯪꯉꯤ꯫ "ꯏꯃꯥ, ꯍꯔꯦ ꯀ꯭ꯔꯤꯁꯅ, ꯍꯔꯦ ꯀ꯭ꯔꯤꯁꯅ, ꯏꯕꯦꯝꯃ, ꯏꯃꯥ ꯀꯩꯅꯣꯝ ꯇꯧꯈ꯭ꯔꯦ, ꯑꯃꯨꯛꯇ ꯂꯥꯎꯅꯦ ꯅꯣꯏꯕꯣ, ꯁꯥꯟꯇꯤ, ꯌꯥꯏꯐꯕꯤ!" ꯊꯝꯕꯥꯜ ꯃꯀꯣꯛ ꯄꯥꯏꯗꯨꯅ ꯐꯝꯊꯈꯤ꯫ ꯁꯥꯟꯇꯤ ꯄ꯭ꯔꯞ ꯄ꯭ꯔꯞ ꯆꯪꯁꯤꯜꯂꯛꯏ꯫ ꯁꯥꯟꯇꯤꯅ, "ꯏꯃꯥ, ꯈꯔ ꯐꯔꯕꯣ? ꯁꯦ, ꯏꯁꯤꯡꯁꯦ ꯀꯣꯛꯇ ꯈꯤꯇꯪ ꯍꯥꯞꯀꯦ꯫ ꯁꯦ, ꯒ꯭ꯌꯥꯟ ꯇꯥꯔꯕꯣ ꯏꯃꯥ?" ꯊꯝꯕꯥꯜꯅ, "ꯏꯁ, ꯍꯔꯦ ꯍꯔꯦ!" ꯌꯥꯏꯐꯕꯤꯁꯨ ꯏꯃꯨꯡꯗꯒꯤ ꯄ꯭ꯔꯞ ꯄ꯭ꯔꯞ ꯆꯦꯟꯊꯣꯔꯛꯏ꯫ ꯌꯥꯏꯐꯕꯤꯅ, "ꯏꯃꯥ, ꯀꯩꯗꯧꯔꯒꯦ? ꯏꯅꯝꯃ, ꯏꯃꯥꯁꯦ ꯀꯩꯗꯧꯔꯒꯦ?" ꯁꯥꯟꯇꯤ ꯈꯨꯝꯐꯝ ꯈꯪꯗ꯭ꯔꯦ꯫ "ꯃꯀꯣꯛ ꯉꯥꯎꯕ ꯑꯣꯏꯔ ꯃꯥꯜꯂꯦ꯫" ꯊꯝꯕꯥꯜꯅ, "ꯀꯗꯥꯏꯗꯒꯤ ꯀꯣꯛ ꯉꯥꯎꯕꯅꯣ? ꯈꯪꯕꯅꯦ, ꯈꯪꯕ, ꯊꯣꯡ ꯃꯔꯨꯝꯗ ꯈꯪꯕ꯫" ꯌꯥꯏꯐꯕꯤꯅ, "ꯑꯦ, ꯀꯅꯥꯗ ꯈꯪꯉꯤꯕ ꯏꯃꯥꯗꯤ?" ꯊꯝꯕꯥꯜꯅ, "ꯋꯥ ꯌꯥꯝ ꯉꯥꯡꯅꯣ, ꯃꯤꯆꯝ ꯌꯥꯝ ꯂꯩ, ꯑꯩꯈꯣꯏ ꯉꯥꯡꯅꯕꯒ ꯉꯝꯖꯔꯣꯏ꯫" ꯌꯥꯏꯐꯕꯤꯅ, "ꯀꯔꯤꯅꯣ ꯏꯃꯥ, ꯅꯪꯅ ꯉꯥꯡꯉꯤꯗꯨꯕꯣ? ꯀꯅꯥꯅ ꯀꯅꯥꯏ ꯃꯤꯆꯝꯅꯣ? ꯑꯍꯜ ꯑꯣꯏꯁꯤꯜꯂꯛꯄꯒꯤ ꯕ꯭ꯔꯦꯟ ꯆꯣꯏꯔꯕꯣ?" ꯊꯝꯕꯥꯜꯅ, "ꯏꯃꯥ ꯑꯍꯜꯒ ꯑꯣꯏꯗ꯭ꯔꯤꯀꯣ, ꯅꯪꯅ ꯈꯪꯉꯣꯏ꯫ ꯏꯃꯥꯁꯦ ꯅꯪ ꯇꯥꯃꯣꯆꯥꯒꯤ ꯍꯥꯛꯇꯛꯇ ꯊꯨꯅ ꯁꯔꯒ ꯀꯥꯗꯣꯔꯤ꯫" ꯁꯥꯟꯇꯤꯅ, "ꯑꯁ, ꯏꯃꯥ, ꯍꯥꯏꯍꯩꯗꯦꯕ, ꯑꯗꯨꯃꯥꯏꯅ ꯍꯥꯏꯍꯩꯗꯦꯕ꯫" ꯊꯝꯕꯥꯜꯒꯤ ꯋꯥꯍꯩ ꯑꯗꯨꯗ ꯀꯕꯣꯛꯂꯩ ꯅꯨꯡꯉꯥꯏꯇꯕ ꯐꯥꯎꯔꯛꯏ꯫ ꯑꯗꯨꯕꯨ ꯃꯄꯥꯟ ꯊꯣꯛꯅ ꯋꯥꯍꯩ ꯑꯃꯐꯥꯎ ꯍꯥꯏꯔꯝꯗꯅ ꯇꯦꯕꯜ ꯃꯊꯛꯇ ꯆꯥ ꯑꯗꯨ ꯊꯅꯝꯂꯒ ꯆꯪꯈ꯭ꯔꯦ꯫ ꯌꯥꯏꯐꯕꯤꯅ, "ꯏꯃꯥꯅ ꯈꯪꯉꯤꯁꯦ ꯑꯩꯈꯣꯏ ꯇꯥꯃꯣꯆꯥꯒꯤ ꯍꯦꯔꯣꯏꯟꯁꯤꯗꯔꯣ?" ꯊꯝꯕꯥꯜꯅ, ꯅꯠꯇ꯭ꯔꯗꯤ ꯀꯅꯥꯗ ꯈꯪꯗꯣꯔꯤꯒꯦ? ꯃꯁꯛ ꯊꯤꯕꯗꯤ ꯊꯣꯏꯅ ꯈꯜꯂꯨꯗ꯭ꯔꯦ꯫ ꯃꯨꯔꯤꯕ ꯈꯨꯃꯨꯁꯦ ꯃꯌꯦꯛ ꯁꯦꯡꯅ ꯃꯨꯏꯌꯦ꯫" ꯁꯥꯟꯇꯤꯅ, "ꯏꯃꯥ, ꯌꯥꯔꯦꯁꯦ, ꯅꯅꯥꯎ ꯇꯥꯔꯒ ꯑꯃꯨꯛ ꯅꯨꯡꯉꯥꯏꯔꯔꯣꯏ꯫ ꯂꯦꯞꯄꯤꯔꯣ, ꯉꯥꯡꯕꯤꯔꯅꯨ꯫" ꯌꯥꯏꯐꯕꯤꯅ, "ꯏꯅꯝꯃ, ꯑꯩꯗꯤ ꯑꯩꯈꯣꯏ ꯇꯥꯃꯣꯆꯥꯁꯦ ꯌꯥꯝ ꯁꯥꯎꯅꯤꯡꯉꯤ꯫ ꯏꯃꯨꯡ ꯑꯁꯤꯒꯤ ꯃꯥꯏ ꯀꯔꯤꯁꯨ ꯌꯦꯡꯗꯦ꯫ ꯃꯥꯅ ꯑꯣꯐꯤꯁꯥꯔ ꯑꯣꯏꯔꯒ ꯑꯩꯈꯣꯏꯗ ꯀꯔꯤ ꯀꯥꯟꯅꯗꯣꯏꯅꯣ? ꯃꯄꯥꯝꯒꯤ ꯑꯣꯏꯅ ꯃꯃꯥ ꯃꯄꯥꯒꯤ ꯊꯩꯈꯤꯗꯧ ꯈꯛꯇꯅꯤ꯫" ꯊꯝꯕꯥꯜꯅ, "ꯍꯣ, ꯑꯗꯨ ꯋꯥꯗꯣ ꯅꯕꯨꯡꯗꯤ ꯈꯪꯗꯤꯌꯦ꯫ ꯌꯥꯝ ꯄꯪꯉꯤ꯫ ꯅꯄꯥꯁꯤꯁꯨ ꯆꯞ ꯃꯥꯟꯅꯩ꯫" ꯁꯥꯟꯇꯤꯅ, "ꯏꯃꯥ, ꯃꯇꯝ ꯈꯔ ꯃꯑꯣꯡ ꯌꯦꯡꯕ ꯍꯥꯏꯗꯨꯅꯤ꯫" ꯊꯝꯕꯥꯜꯅ, "ꯃꯑꯣꯡ ꯌꯦꯡꯕꯗ ꯑꯩꯅ ꯁꯤꯕꯅ ꯍꯥꯟꯕ꯭ꯔꯥ ꯈꯪꯗ꯭ꯔꯤ꯫" ꯌꯥꯏꯐꯕꯤꯅ, "ꯏꯃꯥ, ꯑꯩ ꯀꯣꯂꯦꯖ ꯉꯟꯅ ꯆꯠꯇꯣꯏꯅꯦ, ꯆꯥꯛ ꯀꯃꯥꯏꯅ ꯇꯧꯗꯣꯏꯅꯣ?" ꯊꯝꯕꯥꯜꯅ, "ꯀꯨꯏꯔꯣꯏꯗ ꯅꯪꯕꯣ, ꯆꯠꯂꯣ ꯆꯠꯂꯣ, ꯂꯣꯏꯁꯤꯟꯖꯔꯨꯔꯣ꯫ ꯁꯥꯟꯇꯤ, ꯅꯪꯅ ꯑꯉꯥꯡ ꯀꯣꯂꯦꯖ ꯆꯠꯄ ꯅꯪꯅꯕ ꯆꯥꯛꯇꯣ ꯊꯣꯡꯗꯣꯛꯄꯤꯔꯨꯔꯣ꯫" ꯁꯥꯟꯇꯤ ꯋꯥ ꯂꯥꯡ ꯑꯃꯠꯇ ꯉꯥꯡꯗꯅ ꯏꯃꯨꯡꯗ ꯆꯪꯈ꯭ꯔꯦ꯫ ꯀꯕꯣꯛꯂꯩ ꯃꯀꯨꯕꯣꯛꯀꯤ ꯃꯅꯥꯛꯇ ꯑꯃꯨꯛ ꯂꯥꯛꯏ꯫ ꯀꯕꯣꯛꯂꯩꯅ, "ꯄꯥꯕꯨꯡ, ꯆꯥ ꯂꯩꯖꯔꯦ꯫" ꯊꯣꯏꯕꯅ, "ꯀꯗꯥꯏ ꯀꯗꯥꯏ? ꯊꯝꯃꯣ ꯁꯤꯗ꯫" ꯀꯕꯣꯛꯂꯩꯅ ꯇꯦꯕꯜ ꯃꯊꯛꯇ ꯆꯥ ꯑꯗꯨ ꯊꯝꯃꯒ, "ꯄꯥꯕꯨꯡ, ꯀꯔꯤ ꯍꯦꯟꯖꯥꯡ ꯊꯣꯡꯁꯤꯒꯦ?" ꯊꯣꯏꯕꯅ, "ꯏꯄꯥꯒꯤꯗꯤ ꯏꯌꯥꯗ ꯌꯥꯏꯗ, ꯅꯣꯏꯅ ꯆꯥꯅꯤꯡꯕ ꯑꯃ ꯍꯦꯛꯇ ꯊꯣꯡꯉꯨ, ꯑꯗꯨꯒ ꯆꯝꯐꯨꯠ ꯑꯃꯗꯤ ꯌꯥꯎꯍꯜꯂꯨ꯫" ꯀꯕꯣꯛꯂꯩꯅ, "ꯍꯣꯏ ꯄꯥꯕꯨꯡ꯫" ꯊꯣꯏꯕ ꯀꯕꯣꯛꯂꯩꯅ ꯄꯨꯔꯛꯄ ꯆꯥ ꯀꯞ ꯑꯗꯨ ꯄꯥꯏꯈꯠꯇꯨꯅ ꯊꯛꯏ꯫ "ꯎꯏꯁ, ꯍꯥꯎꯈ꯭ꯔꯦꯗ ꯑꯣꯟꯊꯣꯛꯅ! ꯏꯃꯧꯅ ꯂꯣꯟꯕ ꯆꯥꯁꯤꯗꯤ꯫ ꯑꯩ ꯁꯤꯈꯤꯔꯣꯏ꯫ ꯑꯁꯨꯛ ꯍꯥꯎꯕ ꯆꯥꯁꯤꯗꯤ ꯃꯧ ꯑꯍꯟꯅꯒ ꯍꯦꯟꯗꯦꯀꯣ꯫" ꯀꯕꯣꯛꯂꯩ ꯅꯣꯛꯐꯦꯠ ꯇꯧꯅ ꯆꯪꯈ꯭ꯔꯦ꯫ ꯊꯣꯏꯕꯁꯨ ꯆꯥ ꯀꯞ ꯑꯗꯨ ꯃꯣꯃꯣꯟ ꯅꯣꯛꯅ ꯊꯛꯏ꯫ "ꯑꯩꯅ ꯈ꯭ꯋꯥꯏꯗꯒꯤ ꯅꯨꯡꯁꯤꯔꯤꯕ ꯑꯩꯒꯤ ꯅꯨꯄꯤꯅ ꯂꯣꯟꯕ ꯆꯥꯗꯒꯤ ꯏꯃꯧ ꯑꯇꯣꯝꯕꯤꯅ ꯂꯣꯟꯕ ꯆꯥꯅ ꯍꯦꯟꯅ ꯍꯥꯎꯏ꯫ ꯆꯨꯝꯃꯤꯀꯣ, ꯃꯤꯌꯥꯝꯅ ꯂꯛꯈꯃꯤꯅꯤ ꯍꯥꯏꯁꯦ꯫" ꯊꯝꯕꯥꯜꯅ, "ꯊꯛꯄꯤꯌꯨ, ꯊꯛꯄꯤꯌꯨ, ꯌꯥꯝ ꯌꯥꯝ ꯊꯛꯄꯤꯌꯨ꯫" ꯊꯣꯏꯕꯅ, "ꯀꯔꯤꯅꯣ, ꯅꯪꯒꯤꯗꯤ ꯄꯤꯔꯛꯇ꯭ꯔꯕꯣ? ꯑꯩꯅ ꯆꯥ ꯊꯛꯄꯗ ꯄꯥꯟꯅꯗꯅ ꯀꯜꯂꯛꯏꯗꯨꯕꯣ?" ꯊꯝꯕꯥꯜꯅ, "ꯍꯣ, ꯃꯈꯣꯏ ꯄꯥꯕꯨꯡ ꯑꯗꯨꯝ ꯊꯛꯄꯤꯌꯨ ꯍꯥꯏꯕ, ꯑꯩꯈꯣꯏꯗꯤ ꯊꯛꯆꯅꯤꯡꯗ꯭ꯔꯦ꯫" ꯊꯣꯏꯕꯅ, "ꯀꯣꯟꯅ ꯅꯤꯡꯉꯝꯃꯣꯏꯗ, ꯑꯁꯨꯛ ꯍꯥꯎꯕ ꯆꯥ ꯑꯁꯤꯕꯣ꯫" ꯊꯝꯕꯥꯜꯅ, ꯑꯗꯨꯛ ꯃꯨꯕ ꯃꯈꯨꯠ ꯑꯗꯨꯅ ꯂꯣꯟꯕ ꯆꯥꯗꯣ ꯑꯩ ꯈꯅꯥꯎꯁꯤꯗ ꯌꯣꯠꯁꯤꯟꯕ ꯉꯝꯃꯣꯏ꯫ ꯂꯥꯏꯅꯥ ꯇꯤꯟꯅꯥ ꯑꯃꯨꯛ ꯄꯣꯛꯇꯅ ꯊꯨꯅ ꯁꯤꯕ ꯉꯝꯈꯤꯔꯣꯏ꯫" ꯊꯣꯏꯕꯅ, "ꯍꯥ, ꯅꯨꯄꯤ ꯅꯪꯒꯤ ꯄꯨꯛꯆꯦꯜ, ꯋꯥꯈꯜꯁꯤꯗꯤ ꯉꯛꯇꯕ ꯉꯝꯗꯦ꯫ ꯆꯥꯁꯦ ꯊꯛꯑꯒ ꯂꯥꯏꯅꯥ ꯇꯤꯟꯅꯥ ꯄꯣꯛꯀꯗꯧꯔꯤꯕꯅꯤꯅꯦ꯫" ꯊꯝꯕꯥꯜꯅ, "ꯍꯣ, ꯈꯔ ꯈꯔ ꯌꯥꯝꯅ ꯊꯛꯄꯤꯌꯣ꯫ ꯍꯥꯎꯔꯝꯃꯅꯤ, ꯌꯥꯝ ꯍꯥꯎꯔꯝꯃꯅꯤ꯫ ꯑꯣꯟꯊꯣꯛꯅ ꯍꯩꯅꯖꯈꯤꯗ꯭ꯔꯦ꯫" ꯑꯗꯨ ꯍꯥꯏꯔꯝꯂꯒ ꯊꯝꯕꯥꯜ ꯄ꯭ꯔꯞ ꯄ꯭ꯔꯞ ꯆꯪꯈ꯭ꯔꯦ꯫ ꯁꯣꯝꯗꯅ ꯔꯣꯍꯤꯠ ꯃꯈꯣꯡꯁꯨ ꯑꯃ ꯍꯥꯞꯄꯤ, ꯍꯥꯟꯅꯒꯨꯝ ꯆꯠꯄ ꯈꯣꯠꯄ ꯂꯣꯏꯅ ꯉꯝꯃꯤ꯫ ꯒꯤꯇꯥꯅ, "ꯕꯨꯡꯉꯣ, ꯀꯥꯏꯗꯅꯣ ꯅꯪꯅ ꯅꯐꯤꯒ ꯅꯥꯟꯅ ꯂꯣꯏꯁꯤꯜꯂꯒ ꯊꯣꯛꯂꯛꯏꯁꯤꯕꯣ?" ꯔꯣꯍꯤꯠꯅ, "ꯏꯃꯥ, ꯏꯃꯥꯟꯅꯕ ꯑꯝꯇ ꯎꯅꯔꯨꯒꯦ ꯇꯧꯕꯅꯦ꯫" ꯒꯤꯇꯥꯅ, "ꯍꯣꯏ, ꯍꯣꯏ, ꯄꯪꯂꯥꯞ ꯂꯥꯞꯅꯗꯤ ꯆꯠꯈꯤꯅꯨꯀꯣ꯫" ꯔꯣꯍꯤꯠꯅ, "ꯍꯣꯏ, ꯏꯃꯥ꯫" ꯔꯣꯍꯤꯠ ꯒꯥꯔꯤ ꯊꯧꯗꯨꯅ ꯆꯠꯈ꯭ꯔꯦ꯫ ꯔꯇꯟꯅ, "ꯅꯆꯥꯅꯨꯄꯥꯅ ꯆꯠꯂꯤꯁꯤ ꯀꯗꯥꯏꯗꯅꯣ, ꯃꯃꯥ?" ꯒꯤꯇꯥꯅ, "ꯃꯃꯥꯟꯅꯕ ꯑꯃ ꯎꯅꯔꯨꯒꯦ ꯍꯥꯏꯔꯝꯕꯅꯦ꯫" ꯔꯇꯟꯅ, "ꯍꯧꯖꯤꯛꯇꯤ ꯀꯩꯁꯨ ꯊꯣꯏꯗꯣꯛꯄ ꯇꯧꯗ꯭ꯔꯕꯅꯤꯅ ꯃꯌꯨꯝ ꯃꯀꯩ ꯄꯥꯟꯕꯒꯤ ꯃꯇꯝ ꯍꯦꯟꯗꯣꯛꯈꯤꯅꯤ꯫ ꯃꯍꯥꯛꯀꯤ ꯈꯪꯅ ꯆꯥꯟꯅꯕꯒ ꯂꯩꯕ ꯖꯥꯠꯂꯥ?" ꯒꯤꯇꯥꯅ, "ꯃꯈꯣꯏ ꯕꯕꯥ, ꯑꯩꯁꯨ ꯍꯧꯗꯣꯛꯀꯦ ꯈꯜꯂꯝꯃꯤꯕꯅꯤ꯫ ꯂꯩ, ꯀꯔꯤꯒꯤ ꯂꯩꯔꯣꯏꯗꯣꯏꯅꯣ?" ꯔꯇꯟꯅ, "ꯑꯗꯨꯗꯤ ꯀꯅꯥꯅꯣ, ꯀꯔꯤ ꯂꯝꯗꯒꯤꯅꯣ ꯍꯥꯏꯕꯗꯨ ꯅꯪꯅ ꯃꯃꯥꯅꯤ, ꯈꯔ ꯍꯪꯗꯣꯛꯎ꯫" ꯒꯤꯇꯥꯅ, "ꯅꯣꯡꯃ ꯕꯨꯡꯉꯣꯅ ꯍꯣꯁꯄꯤꯇꯥꯜꯗ ꯂꯩꯔꯤꯉꯩꯗ ꯂꯥꯛꯑꯝꯕ ꯃꯁꯛ ꯀꯌꯥꯝ ꯐꯖꯕꯤ ꯁꯣꯅꯤꯌꯥ ꯍꯥꯏꯕꯗꯣ ꯏꯕꯨꯡꯉꯣꯒꯤ ꯈꯪꯅꯖꯕꯤ ꯑꯣꯏꯔ ꯃꯥꯜꯂꯦ꯫" ꯔꯇꯟꯅ, "ꯐꯔꯦ, ꯐꯔꯦ, ꯑꯗꯨꯗꯤ ꯍꯣꯔꯦꯟ ꯃꯥ ꯍꯜꯂꯛꯑꯒ ꯑꯀꯨꯞꯄꯗꯨ ꯍꯪꯉꯁꯤ, ꯑꯗꯨꯒ ꯑꯍꯜ ꯑꯃꯅꯤ ꯆꯠꯂꯒ ꯍꯥꯏꯔꯨꯅꯕ꯫" ꯒꯤꯇꯥꯅ, "ꯍꯣꯏ, ꯃꯈꯣꯏ ꯕꯕꯥ꯫" ꯑꯆꯤꯛꯄ ꯂꯝꯍꯥꯡ ꯑꯃꯗ ꯔꯣꯍꯤꯠꯀ ꯁꯣꯅꯤꯌꯥꯒ ꯐꯝꯗꯨꯅ ꯋꯥꯔꯤ ꯁꯥꯔꯝꯃꯤ꯫ ꯔꯣꯍꯤꯠꯅ, "ꯁꯣꯅꯤꯌꯥ꯫" ꯁꯣꯅꯤꯌꯥꯅ, "ꯍꯥꯎ, ꯀꯩ ꯍꯥꯏꯒꯦ?" ꯔꯣꯍꯤꯠꯅ, "ꯑꯩ ꯋꯥ ꯑꯃ ꯍꯥꯏꯒꯦ, ꯅꯪ ꯌꯥꯒꯗ꯭ꯔꯥ?" ꯁꯣꯅꯤꯌꯥꯅ, "ꯌꯥꯅꯤ, ꯀꯩ ꯋꯥꯅꯣ ꯍꯥꯏꯌꯣ꯫ ꯑꯗꯣ ꯅꯉꯣꯟꯗꯒꯤ ꯂꯥꯞꯊꯣꯛꯑꯣ ꯍꯥꯏꯕ ꯋꯥꯍꯩꯗꯨꯗꯤ ꯌꯥꯕ ꯉꯝꯃꯣꯏ꯫" ꯔꯣꯍꯤꯠ ꯅꯣꯛꯐꯦꯠ ꯇꯧꯔꯒ, "ꯁꯣꯅꯤꯌꯥ, ꯑꯩ ꯅꯪꯕꯨ ꯌꯥꯝ ꯅꯨꯡꯁꯤ꯫ ꯁꯪꯁꯥꯔꯁꯤꯗ ꯅꯪꯒꯨꯝꯕꯤ ꯂꯩꯔꯝꯂꯣꯏ꯫ ꯁꯣꯏꯅꯥꯏꯔꯕ ꯑꯩꯒꯤ ꯄꯨꯟꯁꯤꯕꯨ ꯅꯪꯅ ꯑꯅꯧꯕ ꯃꯄꯣꯛ ꯑꯃꯗ ꯑꯃꯨꯛ ꯄꯨꯗꯨꯅ ꯆꯠꯍꯟꯕꯤꯔꯤ꯫" ꯁꯣꯅꯤꯌꯥꯅ, "ꯑꯩꯁꯨ ꯅꯪꯕꯨ ꯌꯥꯝ ꯅꯨꯡꯁꯤꯌꯦ꯫ ꯑꯗꯣ ꯑꯩꯁꯨ ꯅꯐꯝꯗ ꯋꯥ ꯑꯃꯇ ꯍꯥꯏꯖꯒꯦ, ꯌꯥꯒꯗ꯭ꯔꯥ?" ꯔꯣꯍꯤꯠꯅ, "ꯍꯥꯏꯌꯣ, ꯑꯩꯅ ꯉꯝꯕ ꯑꯣꯏꯔꯗꯤ ꯌꯥꯒꯦ꯫" ꯁꯣꯅꯤꯌꯥꯅ, "ꯉꯝꯒꯅꯤ꯫ ꯅꯪꯅ ꯑꯩꯕꯨ ꯊꯃꯣꯏ ꯁꯦꯡꯅ ꯅꯨꯡꯁꯤꯔꯗꯤ ꯁꯣꯏꯗꯅ ꯉꯝꯒꯅꯤ꯫" ꯔꯣꯍꯤꯠꯅ, "ꯑꯩ ꯅꯪꯕꯨ ꯅꯨꯡꯁꯤꯌꯦ꯫ ꯍꯥꯏꯌꯨ, ꯀꯔꯤꯅꯣ ꯅꯪꯒꯤ ꯑꯄꯥꯝꯕꯗꯣ?" ꯁꯣꯅꯤꯌꯥ ꯔꯣꯍꯤꯠꯀꯤ ꯃꯅꯥꯛꯇ ꯇꯞꯅ ꯆꯪꯁꯤꯜꯂꯛꯏ꯫ "ꯗꯗꯥ, ꯑꯩ ꯅꯪꯕꯨ ꯌꯥꯝ ꯅꯨꯡꯁꯤꯌꯦ꯫ ꯉꯁꯤꯗꯒꯤ ꯅꯅꯥꯛꯇ ꯂꯩꯖꯔꯒꯦ꯫ ꯑꯩꯕꯨ ꯌꯨꯝ ꯑꯁꯦꯡꯕꯗ ꯄꯨꯕꯤꯔꯣ꯫" ꯔꯣꯍꯤꯠ ꯁꯣꯅꯤꯌꯥꯒꯤ ꯋꯥꯍꯩꯗꯨꯗ ꯏꯉꯛ ꯉꯛꯅ ꯌꯦꯡꯉꯤ, ꯄꯥꯎꯈꯨꯝꯁꯨ ꯄꯤꯗꯦ꯫ ꯁꯣꯅꯤꯌꯥꯅ, "ꯈꯨꯝꯃꯣ, ꯑꯩꯕꯨ ꯄꯨꯗꯨꯅ ꯆꯠꯄ ꯉꯝꯃꯔꯣꯏꯗ꯭ꯔꯣ?" ꯔꯣꯍꯤꯠꯅ, "ꯉꯝꯒꯅꯤ, ꯑꯩ ꯉꯝꯒꯅꯤꯌꯦ꯫" ꯁꯣꯅꯤꯌꯥ ꯍꯔꯥꯎꯅ ꯔꯣꯍꯤꯠꯀꯤ ꯃꯊꯥꯗ ꯀꯣꯟꯁꯤꯜꯂꯤ꯫ ꯑꯅꯤꯗꯨ ꯅꯣꯛꯐꯦꯠ ꯇꯧꯅ ꯌꯦꯡꯅꯔꯒ ꯒꯥꯔꯤꯗ ꯀꯥꯈꯠꯇꯨꯅ ꯌꯨꯝꯗ ꯄꯨꯟꯅ ꯆꯠꯈ꯭ꯔꯦ꯫ ꯃꯇꯝꯗꯤ ꯍꯧꯈꯤꯕ ꯈꯪꯍꯧꯗꯦ꯫ ꯊꯝꯕꯥꯜꯅ ꯌꯥꯗꯗꯨꯅ ꯀꯕꯣꯛꯂꯩꯕꯨ ꯎꯔꯩ ꯄꯥꯔꯩ ꯇꯧꯗꯨꯅ ꯆꯥꯛꯈꯨꯝ ꯆꯪꯍꯟꯗ꯭ꯔꯦ꯫ ꯁꯟꯖꯤꯕꯅ, "ꯀꯗꯥꯏꯗꯅꯣ ꯅꯪꯅ ꯑꯗꯨꯛ ꯉꯟꯅ ꯆꯠꯇꯧꯒꯤ ꯂꯣꯏꯁꯤꯜꯂꯤꯗꯨꯅ?" ꯁꯥꯟꯇꯤꯅ, "ꯌꯨꯝꯗ ꯉꯥꯛꯇ ꯆꯠꯂꯨꯒꯦ ꯇꯧꯕꯅꯦ꯫" ꯁꯟꯖꯤꯕꯅ, "ꯆꯥꯛ ꯊꯣꯡꯉꯝꯃꯒ ꯆꯠꯂꯨ ꯌꯥꯗ꯭ꯔꯣ?" ꯁꯥꯟꯇꯤꯅ, "ꯉꯝꯖꯗ꯭ꯔꯦ, ꯉꯝꯖꯗ꯭ꯔꯦ, ꯍꯩꯅꯗꯦꯗꯤ ꯍꯥꯏ, ꯑꯗꯨꯒ ꯃꯤꯒꯤ ꯃꯃꯥꯡꯗꯅ ꯌꯥꯝ ꯂꯨꯅ ꯊꯝꯕꯤꯕꯒ ꯁꯥꯔꯗꯅ꯫ ꯏꯃꯧ ꯅꯨꯄꯤ ꯑꯇꯣꯝꯕꯤꯗꯤ ꯆꯥꯛꯈꯨꯝꯒ ꯆꯪꯍꯟ ꯌꯥꯄꯣꯟꯇꯦ, ꯑꯣꯐꯤꯁꯥꯔꯅꯤ, ꯊꯕꯛ ꯃꯌꯥꯝꯁꯤꯗ ꯀꯥꯏꯅ꯫" ꯁꯟꯖꯤꯕꯅ, "ꯑꯦ, ꯑꯗꯨꯃꯥꯏꯅ ꯍꯥꯏꯗꯨ ꯐꯠꯇ꯭ꯔꯣ? ꯑꯩꯈꯣꯏ ꯏꯃꯨꯡ ꯅꯨꯡꯁꯤꯅꯗꯦ ꯍꯥꯏꯕꯁꯤ ꯃꯤꯉꯣꯟꯗ ꯎꯠꯊꯣꯛꯇ꯭ꯔ ꯂꯣꯏꯔꯦ꯫" ꯁꯥꯟꯇꯤꯅ, "ꯏ, ꯁꯤꯁꯨ ꯃꯃꯥꯒꯤ ꯃꯆꯥꯅꯤ, ꯆꯞ ꯃꯥꯟꯅꯩꯅ꯫ ꯑꯗꯨ ꯑꯗꯥ ꯈꯪꯗꯦ, ꯑꯩꯗꯤ ꯆꯠꯂꯦ, ꯆꯥꯛꯁꯨ ꯌꯨꯝꯗ ꯆꯥꯔꯛꯑꯅꯤ꯫" ꯁꯟꯖꯤꯕꯅ, "ꯇꯧꯔꯣ, ꯇꯧꯔꯣ, ꯅꯣꯏ ꯊꯣꯛꯄ꯫ ꯀꯔꯤ ꯅꯨꯄꯤꯅꯣ ꯈꯪꯗꯦ, ꯏꯁꯧꯗꯤ, ꯍ!" ꯁꯥꯟꯇꯤ ꯂꯣꯏꯁꯤꯜꯂꯒ ꯄ꯭ꯔꯞ ꯄ꯭ꯔꯞ ꯀꯥꯗꯒꯤ ꯊꯣꯛꯂꯛꯏ꯫ ꯊꯝꯕꯥꯜꯅ, "ꯀꯥꯏꯗꯅꯣ ꯏꯕꯦꯝꯃ?" ꯁꯥꯟꯇꯤꯅ, "ꯏꯃꯥ, ꯌꯨꯝꯗ ꯏꯃꯥꯅ ꯂꯥꯛꯇꯕ ꯌꯥꯗꯕ ꯑꯃ ꯂꯩꯔꯦ ꯍꯥꯏꯔꯛꯑꯦ, ꯆꯠꯂꯨꯈꯤꯒꯦ꯫" ꯊꯝꯕꯥꯜꯅ, "ꯍꯣꯏ, ꯍꯣꯏ, ꯐꯔꯦ, ꯐꯔꯦ, ꯆꯥꯛꯅ ꯅꯆꯟꯅꯨꯄꯤꯅ ꯍꯦꯛ ꯊꯣꯡꯍꯟꯕ ꯍꯥꯏꯗꯨꯅꯤ꯫" ꯌꯥꯏꯐꯕꯤꯅ, "ꯉꯝꯗꯦ, ꯉꯝꯗꯦ, ꯑꯩꯈꯣꯏ ꯄꯤꯛꯅꯤꯛ ꯆꯠꯇꯣꯔꯤ꯫" ꯊꯝꯕꯥꯜꯅ, "ꯑꯁ, ꯑꯗꯨꯗꯤ ꯀꯝꯗꯧꯅꯤ? ꯑꯩꯗꯤ ꯑꯃꯁꯤꯅ ꯊꯣꯡꯕ ꯆꯥꯕ ꯇꯨꯀꯠꯆꯩ, ꯉꯝꯖꯔꯣꯏ꯫ ꯑꯩꯁꯨ ꯍꯣꯇꯦꯜꯗ ꯆꯥꯔꯒꯦ, ꯅꯨꯄꯥꯈꯩꯅ ꯌꯨꯝꯗ ꯆꯥꯖꯔꯅꯤ, ꯂꯣꯏꯁꯤꯜꯂꯨꯈꯤꯒꯦ꯫" ꯁꯥꯟꯅꯔꯤꯕ ꯋꯥꯔꯤꯗꯨ ꯔꯣꯁꯟ ꯃꯀꯣꯛꯇꯒꯤ ꯇꯥꯍꯧꯏ꯫ ꯄ꯭ꯔꯞ ꯄ꯭ꯔꯞ ꯊꯣꯔꯛꯂꯒ ꯃꯌꯥꯝ ꯃꯥꯡꯗ ꯂꯦꯞꯇꯨꯅ ꯀꯕꯣꯛꯂꯩꯕꯨ ꯀꯧꯏ꯫ ꯔꯣꯁꯟꯅ, "ꯇꯥꯕ꯭ꯔꯣ? ꯀꯕꯣꯛꯂꯩ, ꯊꯣꯛꯂꯛꯑꯣ, ꯌꯥꯝ ꯊꯨꯅ ꯊꯣꯛꯂꯛꯑꯣ꯫" ꯀꯕꯣꯛꯂꯩꯅ, "ꯀꯩ ꯍꯥꯏꯒꯦ, ꯗꯥꯇꯣꯟ?" ꯔꯣꯁꯟꯅ, "ꯅꯪꯒꯤ ꯅꯁꯛ ꯈꯨꯊꯤ, ꯃꯨꯔꯤꯕ ꯈꯨꯃꯨ, ꯀꯨꯆꯨ ꯑꯗꯨꯗ ꯏꯃꯨꯡꯁꯤꯒꯤ ꯃꯤꯑꯣꯏ ꯈꯨꯗꯤꯡꯅ ꯅꯪꯕꯨ ꯇꯨꯀꯠꯆꯔꯦ, ꯌꯦꯡꯅꯤꯡꯗ꯭ꯔꯦ, ꯅꯪꯅ ꯊꯣꯡꯕ ꯆꯥꯛ ꯐꯥꯎ ꯆꯥꯅꯤꯡꯗ꯭ꯔꯦ꯫" ꯀꯕꯣꯛꯂꯩꯅ, "ꯗꯥꯇꯣꯟ꯫" ꯊꯝꯕꯥꯜ, ꯁꯥꯟꯇꯤ ꯑꯃꯗꯤ ꯌꯥꯏꯐꯕꯤ ꯅꯣꯛꯐꯦꯠ ꯅꯣꯛꯐꯦꯠ ꯇꯧꯅ ꯌꯦꯡꯅꯩ꯫ ꯔꯣꯁꯟꯅ, "ꯐꯔꯦ, ꯏꯃꯥ, ꯏꯇꯩꯃ ꯃꯌꯥꯝꯅ ꯍꯪꯒꯣꯏꯔꯕ, ꯇꯨꯀꯠꯆꯔꯕ ꯑꯩꯒꯤ ꯅꯨꯄꯤ ꯁꯛꯊꯤꯕꯤꯁꯦ ꯑꯩꯒꯤꯗꯤ ꯅꯨꯄꯤꯅꯤ, ꯄꯨꯟꯁꯤꯒꯤ ꯈꯣꯡꯂꯣꯏ꯫ ꯑꯩ ꯃꯥꯕꯨ ꯈꯛ ꯊꯥꯗꯣꯛꯂꯣꯏ꯫ ꯉꯁꯤꯗꯒꯤ ꯇꯣꯉꯥꯟꯅ ꯆꯥꯖꯔꯒꯦ꯫" ꯃꯌꯥꯝꯗꯨ ꯌꯥꯝ ꯉꯛꯅ ꯔꯣꯁꯟꯗ ꯄꯨꯂꯞ ꯌꯦꯡꯉꯤ꯫ ꯀꯕꯣꯛꯂꯩꯅ, "ꯗꯥꯇꯣꯟ, ꯀꯩꯅꯣ ꯍꯥꯏꯕꯤꯔꯤꯗꯨꯕꯣ?" ꯔꯣꯁꯟꯅ, "ꯋꯥ ꯃꯈꯥ ꯇꯥꯒꯅꯣ꯫ ꯃꯤꯒꯤ ꯋꯥꯈꯜ ꯈꯟꯕ ꯉꯝꯗꯕ ꯃꯣꯏꯒ ꯄꯨꯟꯕ ꯑꯩ ꯄꯥꯝꯗꯦ꯫ ꯐꯅ ꯀꯨꯏꯔꯕꯅꯤ ꯑꯩ ꯌꯦꯡꯒꯦ ꯍꯥꯏꯅ ꯌꯦꯡꯉꯛꯄꯅꯤ꯫" ꯀꯕꯣꯛꯂꯩ ꯋꯥꯍꯩ ꯑꯃ ꯐꯥꯎ ꯉꯥꯡꯈꯤꯗ꯭ꯔꯦ꯫ ꯔꯣꯁꯟꯅ, "ꯁꯛꯊꯤꯕꯤ, ꯂꯥꯛꯑꯣ, ꯑꯩ ꯉꯥ ꯂꯩꯔꯨꯒꯦ꯫ ꯒ꯭ꯌꯥꯁ ꯕꯔꯅꯔ ꯄꯥꯡꯈꯠꯂꯝꯒꯦ꯫ ꯆꯥꯛ ꯊꯣꯡꯕ ꯍꯧꯔꯝꯃꯣ꯫" ꯔꯣꯁꯟ ꯀꯕꯣꯛꯂꯩꯒꯤ ꯃꯈꯨꯠ ꯄꯥꯏꯗꯨꯅ ꯃꯣꯏ ꯀꯥꯗ ꯄꯨꯁꯤꯟꯈ꯭ꯔꯦ꯫ ꯔꯣꯁꯟꯒꯤ ꯃꯇꯧꯗꯨꯗ ꯊꯝꯕꯥꯜ, ꯁꯥꯟꯇꯤ ꯑꯃꯗꯤ ꯌꯥꯏꯐꯕꯤ ꯌꯦꯡꯅꯗꯨꯅ ꯂꯩꯍꯧꯏ꯫ ꯊꯝꯕꯥꯜꯅ, "ꯍꯩꯃꯥ, ꯍꯩꯃꯥ, ꯑꯣꯟꯊꯣꯛꯅꯁꯨ ꯍꯩꯅ ꯂꯩꯈꯤꯗꯀꯣ, ꯁꯛꯊꯤꯕꯤ ꯑꯁꯤꯒꯤ ꯈꯨꯗꯣꯝꯕꯤꯗ!" ꯁꯥꯟꯇꯤꯅ, "ꯑꯩꯈꯣꯏꯅꯗꯤ ꯅꯅꯥꯎꯁꯦ ꯒ꯭ꯌꯥꯟ ꯌꯥꯝ ꯇꯥꯅ ꯈꯜꯂꯨꯕꯅꯤ, ꯑꯗꯨꯕꯨ ꯃꯁꯤ ꯊꯛꯁꯤ ꯈꯥꯁꯤ ꯀꯌꯥ ꯈꯪꯗꯦ ꯏꯃꯥ꯫" ꯊꯝꯕꯥꯜꯅ, "ꯍꯣ, ꯏꯆꯥ ꯑꯁꯤꯅ ꯅꯠꯇꯦ, ꯂꯥꯛꯂꯤꯕ ꯃꯧ ꯑꯁꯤꯅꯅꯤ꯫ ꯅꯅꯥꯎ ꯅꯨꯄꯥꯁꯤ ꯍꯥꯟꯅ ꯑꯁꯨꯝꯅ ꯇꯧꯔꯝꯕ꯭ꯔꯣ?" ꯌꯥꯏꯐꯕꯤꯅ, "ꯑꯁꯦꯡꯕ, ꯑꯩꯈꯣꯏ ꯇꯥꯃꯣꯆꯥꯁꯦ ꯌꯥꯝꯅ ꯐꯔꯝꯕꯅꯦ꯫ ꯏꯅꯝꯃ ꯍꯦꯛ ꯂꯥꯛꯄꯗꯒꯤ ꯀꯩꯅꯣꯝ ꯏꯇꯧ ꯇꯧꯔꯕꯅꯦ꯫" ꯃꯄꯥꯟꯗ ꯁꯥꯟꯅꯔꯤꯕ ꯋꯥꯔꯤ ꯄꯨꯝꯕ ꯏꯃꯨꯡꯗ ꯇꯥꯏ꯫ ꯔꯣꯁꯟ ꯁꯥꯎꯅ ꯐꯨꯛ ꯍꯧꯒꯠꯂꯒ ꯆꯠꯀꯦ ꯇꯧꯏ꯫ ꯑꯗꯨꯕꯨ ꯀꯕꯣꯛꯂꯩꯅ ꯔꯣꯁꯟꯒꯤ ꯃꯈꯨꯠꯇ ꯄꯥꯏꯗꯨꯅ ꯃꯤꯠꯀꯤ ꯄꯤꯔꯥꯡꯒ ꯂꯣꯏꯅꯅ ꯃꯄꯨꯔꯣꯏꯕꯗ ꯋꯥꯍꯩ ꯑꯃꯐꯥꯎ ꯍꯥꯏꯕꯤꯒꯅꯨ ꯍꯥꯏꯕꯒꯨꯝ ꯃꯉꯛ ꯍꯥꯏꯔꯝꯃꯤ꯫ ꯈꯥꯝꯕ ꯉꯝꯗꯅ ꯁꯤꯟꯊꯔꯛꯂꯤꯕ ꯀꯕꯣꯛꯂꯩꯒꯤ ꯃꯤꯠꯀꯤ ꯄꯤ ꯑꯗꯨ ꯔꯣꯁꯟꯅ ꯇꯞꯅ ꯇꯩꯊꯣꯛꯄꯤꯔꯒ ꯃꯊꯥꯅꯨꯡꯗ ꯆꯦꯠꯅ ꯀꯣꯟꯁꯤꯜꯂꯤ꯫ ꯔꯣꯁꯟꯅ, "ꯅꯪ ꯀꯩꯒꯤ ꯀꯞꯄꯤꯅꯣ? ꯅꯪꯅ ꯑꯗꯨꯝꯅ ꯀꯞꯂꯗꯤ ꯗꯥꯇꯣꯟꯒꯤ ꯄꯥꯡꯒꯜ ꯁꯣꯟꯊꯔꯛꯑꯦ꯫ ꯅꯪꯅ ꯌꯨꯝ ꯑꯁꯤꯗ ꯑꯍꯥꯟꯕ ꯂꯥꯛꯄ ꯅꯨꯃꯤꯠꯇ ꯑꯩꯅ ꯍꯥꯏꯈꯤꯕ ꯋꯥꯍꯩꯗꯣ ꯅꯤꯡꯁꯤꯡꯂꯤꯕ꯭ꯔꯥ?" ꯀꯕꯣꯛꯂꯩꯅ, "ꯗꯥꯇꯣꯟ꯫" ꯔꯣꯁꯟꯅ, "ꯑꯩ ꯅꯪꯒꯤꯗꯃꯛꯇ ꯄꯨꯟꯁꯤ ꯁꯤꯃꯒꯤ ꯂꯩꯒꯅꯤ꯫ ꯏꯃꯨꯡ ꯑꯁꯤꯒꯤ ꯃꯤꯑꯣꯏꯅ ꯅꯉꯣꯟꯗ ꯊꯤꯅ ꯇꯧꯕꯗ ꯃꯣꯃꯣꯟ ꯅꯣꯛꯄ ꯉꯝꯕꯤ ꯑꯈꯥꯡ ꯀꯟꯕꯤ ꯑꯣꯏꯌꯨ꯫" ꯀꯕꯣꯛꯂꯩꯅ, "ꯗꯥꯇꯣꯟ, ꯑꯩ ꯄꯨꯝꯅꯃꯛ ꯈꯥꯡꯕ ꯉꯝꯒꯅꯤꯌꯦ꯫ ꯏꯃꯥꯅ ꯊꯤꯅ ꯍꯥꯏꯕꯒꯤ ꯀꯞꯄ ꯅꯠꯇꯦ꯫ ꯗꯥꯇꯣꯟꯅ ꯑꯩꯒꯤꯗꯃꯛꯇ ꯈꯟꯕꯤꯕ, ꯑꯗꯨꯒꯤꯗꯃꯛꯇ ꯈꯜꯂꯨꯕꯗ ꯊꯃꯣꯏꯁꯦ ꯄꯦꯟꯅ ꯀꯞꯆꯕꯅꯦ꯫" ꯔꯣꯁꯟꯅ, "ꯌꯥꯔꯦꯁꯦ, ꯀꯞꯄꯅꯨꯁꯦ꯫ ꯃꯈꯣꯏꯁꯨ ꯅꯣꯡꯃꯗꯤ ꯁꯣꯏꯗꯅ ꯒ꯭ꯌꯥꯟ ꯇꯥꯔꯛꯈꯤꯅꯤ꯫" ꯀꯕꯣꯛꯂꯩꯅ, "ꯄꯨꯝꯅꯃꯛ ꯑꯩ ꯈꯥꯡꯂꯒꯦ꯫" ꯔꯣꯁꯟꯅ, "ꯑꯗꯨꯅꯦ ꯑꯩꯒꯤ ꯑꯄꯥꯝꯕꯁꯨ꯫ ꯑꯗꯨꯕꯨ ꯃꯈꯣꯏꯒꯤ ꯃꯃꯥꯡꯗ ꯅꯪꯅ ꯍꯟꯊꯅ ꯂꯨꯛꯊꯅ ꯂꯩꯕꯗꯤ ꯑꯩꯗꯤ ꯌꯥꯔꯣꯏ꯫" ꯀꯕꯣꯛꯂꯩꯅ, "ꯀꯔꯤꯒꯤ ꯑꯗꯨꯗꯤ?" ꯔꯣꯁꯟꯅ, "ꯃꯤꯑꯣꯏꯕ ꯍꯥꯏꯕꯁꯦ ꯃꯈꯜ ꯌꯥꯝꯃꯤ꯫ ꯑꯁꯣꯟꯕ ꯎꯔꯒ ꯆꯤꯡꯈꯠꯄꯤꯕ, ꯑꯗꯨꯒ ꯑꯃꯅ ꯑꯁꯣꯟꯕꯕꯨ ꯎꯔꯒ ꯍꯦꯟꯅ ꯇꯣꯍꯠꯄꯤꯔꯝꯕ꯫ ꯃꯔꯛ ꯑꯁꯤꯗ ꯑꯩꯈꯣꯏꯒꯤ ꯏꯃꯨꯡꯗ ꯂꯩꯔꯤꯕꯁꯤꯅ ꯑꯁꯣꯟꯕꯕꯨ ꯎꯔꯒ ꯍꯦꯟꯅ ꯇꯣꯍꯠꯄꯤꯕ ꯃꯤꯑꯣꯏꯁꯤꯡꯅꯤ꯫" ꯀꯕꯣꯛꯂꯩꯅ, "ꯗꯥꯇꯣꯟ꯫" ꯔꯣꯁꯟꯅ, "ꯐꯔꯦꯁꯦ, ꯍꯣꯔꯦꯟ ꯅꯨꯡꯗꯥꯡꯗꯒꯤ ꯊꯣꯡ ꯊꯥꯛꯅꯕ ꯐꯖꯅ ꯁꯦꯝꯃꯁꯦ꯫ ꯍꯧꯖꯤꯛꯇꯤ ꯍꯣꯇꯦꯜꯗꯔ ꯀꯩꯅꯣꯝꯃ ꯆꯥꯔꯣ ꯅꯪꯁꯨ꯫" ꯀꯕꯣꯛꯂꯩ ꯄꯦꯔꯤ ꯄꯦꯔꯤ ꯇꯧꯅ, "ꯗꯥꯇꯣꯟꯗꯤ?" ꯔꯣꯁꯟꯗꯤ ꯅꯣꯛꯐꯦꯠ ꯇꯧꯅ ꯀꯕꯣꯛꯂꯩꯒꯤ ꯃꯃꯥꯏꯗ ꯅꯥꯟꯕꯤꯔꯒ, "ꯑꯩꯁꯨ ꯏꯃꯥꯟꯅꯕ ꯑꯃ ꯎꯅꯔꯨꯒꯦ, ꯑꯗꯨ ꯆꯠꯄꯗ ꯆꯥꯔꯒꯦ꯫" ꯀꯕꯣꯛꯂꯩꯅ, "ꯀꯔꯝ ꯀꯥꯟꯗ ꯆꯥꯗꯣꯏꯅꯣ?" ꯔꯣꯁꯟꯅ, "ꯍꯣꯔꯦꯟ ꯆꯥꯔꯝꯗꯥꯏꯗ ꯀꯣꯜ ꯇꯧꯔꯛꯑꯒꯦ꯫" ꯀꯕꯣꯛꯂꯩꯅ, "ꯑꯗꯣ ꯗꯥꯇꯣꯟ?" ꯔꯣꯁꯟꯅ, "ꯍꯥꯎꯅꯦ, ꯀꯩꯗꯧꯔꯒꯦ?" ꯀꯕꯣꯛꯂꯩꯅ, "ꯍꯣꯔꯦꯟ ꯂꯟꯆ ꯇꯥꯏꯃꯤꯡꯗ ꯑꯩꯒꯤ ꯅꯥꯛꯇ ꯂꯥꯛꯑꯣ, ꯄꯨꯟꯅ ꯀꯦꯟꯇꯤꯟꯗ ꯆꯥꯃꯤꯟꯅꯁꯦ꯫" ꯔꯣꯁꯟꯅ, "ꯑꯁ, ꯏꯀꯥꯏꯖꯩꯗ꯫" ꯀꯕꯣꯛꯂꯩꯅ, "ꯑꯣ, ꯑꯩ ꯊꯤ ꯍꯥꯏꯕꯒꯤ ꯏꯀꯥꯏꯔꯤꯔꯣ? ꯐꯔꯦ, ꯑꯗꯨ ꯑꯣꯏꯔꯗꯤ ꯂꯥꯛꯑꯅꯨ꯫" ꯔꯣꯁꯟꯅ, "ꯍꯩꯠ, ꯑꯗꯨꯃꯥꯏ ꯍꯥꯏꯅꯨ, ꯂꯥꯏꯅ ꯁꯥꯎꯅꯤꯅꯦ꯫ ꯑꯗꯨꯒꯤ ꯅꯠꯇꯦ, ꯑꯣꯐꯤꯁꯔꯒꯤ ꯅꯨꯄꯥꯅꯦ ꯍꯥꯏꯕꯗ ꯑꯩꯁꯦ ꯃꯇꯤꯛ ꯆꯥꯗꯕ꯫" ꯀꯕꯣꯛꯂꯩꯅ, "ꯗꯥꯇꯣꯟ, ꯑꯗꯨꯃꯥꯏꯅ ꯍꯥꯏꯗꯣ ꯀꯩꯒꯤꯅꯣ? ꯑꯩ ꯁꯥꯎꯔꯛꯆꯅꯤ꯫" ꯔꯣꯁꯟꯅ, "ꯆꯠꯂꯝꯗꯥꯏꯗ ꯁꯥꯎꯕ ꯐꯠꯇꯦ꯫ ꯁꯦ, ꯅꯨꯡꯁꯤꯕꯤ, ꯃꯥꯏꯊꯣꯡꯁꯦ ꯃꯣꯃꯣꯟ ꯅꯣꯛꯅ ꯆꯠꯂꯨꯀꯣ꯫ ꯑꯩꯁꯨ ꯃꯪꯒꯣꯜ ꯑꯣꯏꯕ꯭ꯔꯥ ꯌꯦꯡꯒꯦ꯫" ꯀꯕꯣꯛꯂꯩ ꯃꯣꯃꯣꯟ ꯅꯣꯛꯅ ꯔꯣꯁꯟꯗ ꯌꯦꯡꯉꯤ꯫ ꯔꯣꯁꯟ ꯆꯪꯁꯤꯟꯗꯨꯅ ꯀꯕꯣꯛꯂꯩꯒꯤ ꯂꯥꯏꯕꯛꯇ ꯅꯨꯡꯁꯤꯅ ꯆꯨꯞꯄꯤ꯫ ꯀꯕꯣꯛꯂꯩꯅ, "ꯗꯥꯇꯣꯟ, ꯑꯩ ꯆꯠꯂꯨꯈꯤꯒꯦ꯫" ꯔꯣꯁꯟꯅ, "ꯍꯣꯏ, ꯍꯣꯏ, ꯊꯕꯛ ꯇꯧꯕ ꯋꯥ ꯉꯥꯡꯕꯗ ꯃꯨꯟꯅ ꯈꯟꯊꯔꯒ ꯇꯧꯀꯣ꯫" ꯀꯕꯣꯛꯂꯩꯅ, "ꯎꯝ, ꯍꯣꯏ꯫" ꯀꯕꯣꯛꯂꯩ ꯏꯃꯨꯡꯗꯒꯤ ꯊꯣꯛꯂꯛꯄꯗꯨꯗ ꯊꯝꯕꯥꯜ, ꯁꯥꯟꯇꯤ ꯑꯃꯗꯤ ꯌꯥꯏꯐꯕꯤ ꯅꯥꯀꯟ ꯑꯃꯗ ꯂꯩ꯫ ꯀꯕꯣꯛꯂꯩ ꯃꯥꯒꯤ ꯑꯦꯁꯀꯣꯔꯠꯁꯤꯡ ꯑꯗꯨꯒ ꯄꯨꯟꯅ ꯆꯠꯈ꯭ꯔꯦ꯫ ꯔꯣꯁꯟꯁꯨ ꯇꯨꯡꯗ ꯃꯥꯡꯗ ꯊꯣꯛꯂꯛꯑꯒ ꯒꯥꯔꯤ ꯊꯧꯗꯨꯅ ꯊꯣꯛꯈ꯭ꯔꯦ꯫ ꯊꯝꯕꯥꯜꯅ, "ꯏꯆꯥꯁꯦ ꯄꯨꯡꯃꯥꯡ ꯍꯦꯛ ꯃꯥꯡꯉꯤꯗ꯫" ꯁꯥꯟꯇꯤꯅ, "ꯏꯃꯥ, ꯑꯩꯁꯨ ꯏꯄꯥꯝꯗ ꯆꯠꯇꯕ ꯌꯥꯗꯕꯅꯦ, ꯆꯠꯂꯨꯈꯤꯒꯦ꯫" ꯊꯝꯕꯥꯜꯅ, "ꯍꯣꯏ, ꯍꯣꯏ, ꯆꯠꯂꯨꯔꯣ, ꯆꯠꯂꯨꯔꯣ꯫" ꯌꯥꯏꯐꯕꯤꯅ, "ꯏꯃꯥ, ꯑꯩꯁꯨ ꯄꯤꯛꯅꯤꯛ ꯆꯠꯂꯨꯈꯤꯒꯦ, ꯃꯤ ꯉꯥꯏꯔꯝꯃꯅꯤ꯫" ꯊꯝꯕꯥꯜꯅ, "ꯆꯠꯂꯣ ꯍꯦ, ꯅꯪ ꯃꯁꯨ ꯏꯈꯠ ꯍꯦꯛ ꯈꯠꯂꯗꯅ꯫" ꯃꯆꯥꯅꯨꯄꯤꯒ ꯃꯃꯧꯒ ꯆꯠꯈ꯭ꯔꯕ ꯃꯇꯨꯡꯗ ꯊꯝꯕꯥꯜ ꯎꯄꯥꯏ ꯂꯩꯇ꯭ꯔꯗꯨꯅ ꯆꯥꯛꯈꯨꯝ ꯆꯪꯕꯗ ꯇꯥꯔꯦ꯫